August 13 ꯑꯊꯧꯕꯁꯤꯡꯒꯤ ꯅꯨꯃꯤꯠ ꯑꯃꯗꯤ August 13 ꯀꯪꯂꯩꯄꯥꯛꯅ ꯅꯤꯡꯇꯝꯈꯤꯕ ꯅꯨꯃꯤꯠꯅ ꯂꯥꯛꯄꯗ ꯃꯄꯥꯎ ꯑꯃ ꯅꯤꯡꯇꯝꯕ ꯂꯩꯕꯥꯛ ꯑꯃ ꯑꯣꯏꯅ ꯄꯥꯜꯂꯝꯕ ꯀꯪꯂꯩꯄꯥꯛ ꯕ꯭ꯔꯤꯇꯤꯁ ꯒꯚꯔꯟꯃꯦꯟꯠꯀꯤ ꯃꯈꯥꯗ 1938 ꯗꯒꯤ 1998 ꯐꯥꯎꯕ ꯃꯤꯑꯣꯠ ꯃꯤꯅꯩ ꯈꯥꯡꯗꯨꯅ ꯍꯤꯡꯈꯤ꯫ ꯃꯍꯥꯔꯥꯖꯥ ꯆꯟꯗ꯭ꯔꯀꯤꯇꯤꯅ ꯅꯣꯡꯒꯥꯈꯤꯕ ꯃꯇꯝ 1963 ꯗꯒꯤ ꯕ꯭ꯔꯤꯇꯤꯁꯅ ꯂꯝꯗꯝꯁꯤꯒꯤ ꯏꯟꯇꯔꯅꯦꯜ ꯀꯟꯐ꯭ꯂꯤꯛ ꯑꯣꯏꯕ ꯐꯤꯚꯝꯗ ꯈꯨꯗꯣꯡꯆꯥꯕ ꯂꯧꯗꯨꯅ ꯈꯨꯠ ꯆꯪꯕ ꯍꯧꯔꯛꯈꯤ꯫ ꯀꯨꯝꯖꯥ 1964 ꯒꯤ ꯑꯦꯡꯒ꯭ꯂꯣ ꯃꯅꯤꯄꯨꯔꯤ ꯋꯥꯔꯗ ꯕ꯭ꯔꯤꯇꯤꯁꯀꯤ ꯀꯟꯊꯧꯔꯕ ꯑꯃꯗꯤ ꯋꯥꯠꯄ ꯂꯩꯇ꯭ꯔꯕ ꯂꯥꯟꯃꯤꯁꯤꯡꯒꯤ ꯃꯄꯥꯡꯒꯜꯒꯤ ꯃꯃꯥꯡꯗ ꯀꯪꯂꯩꯄꯥꯛꯀꯤ ꯂꯥꯟꯃꯤꯁꯤꯡ ꯃꯥꯏꯊꯤꯗꯨꯅ ꯃꯤꯈꯥ ꯄꯣꯟꯕ ꯇꯥꯈꯤ꯫ ꯅꯤꯡꯇꯝ ꯍꯧꯕ ꯅꯤꯡꯊꯧꯁꯤꯡ ꯂꯥꯟꯃꯤꯁꯤꯡ ꯐꯥꯗꯨꯅ ꯄꯨꯟꯗꯨꯅ ꯍꯥꯠꯄ ꯑꯃꯗꯤ ꯆꯩꯔꯥꯛ ꯄꯤꯕ ꯍꯧꯔꯛꯈꯤ꯫ ꯀꯨꯝꯖꯥ 1964 ꯒꯤ ꯑꯥꯒꯁꯠꯀꯤ ꯇꯥꯡ 18ꯗ ꯐꯩꯗꯥꯄꯨꯡ ꯍꯥꯏꯅ ꯈꯪꯅꯔꯝꯕ ꯍꯧꯖꯤꯛꯅ ꯕꯤꯔ ꯇꯤꯀꯦꯟꯗ꯭ꯔꯖꯤꯠ ꯄꯥꯛ ꯍꯥꯏꯅ ꯈꯪꯅꯔꯤꯕ ꯃꯐꯝꯁꯤꯗ ꯌꯨꯕꯔꯥꯖ ꯕꯤꯔ ꯇꯤꯀꯦꯟꯗ꯭ꯔꯖꯤꯠ ꯊꯪꯒꯥꯜ ꯖꯦꯅꯔꯦꯜ ꯑꯅꯤꯕꯨ ꯈꯣꯡꯖꯣꯝ ꯂꯥꯟꯗ ꯄꯥꯎꯅꯥ ꯕ꯭ꯔꯖꯕꯥꯁꯤꯅ ꯁꯤꯈ꯭ꯔꯕ ꯃꯇꯨꯡꯗ ꯊꯧꯔꯤ ꯌꯥꯟꯗꯨꯅ ꯍꯥꯠꯈꯤ꯫ ꯑꯊꯧꯕ ꯑꯅꯤꯕꯨ ꯍꯥꯠꯈꯤꯕ ꯅꯨꯃꯤꯠ ꯑꯁꯤꯕꯨ ꯉꯁꯤꯐꯥꯎ ꯑꯥꯒꯁꯠ 13 ꯑꯊꯧꯕꯁꯤꯡꯒꯤ ꯅꯨꯃꯤꯠ ꯍꯥꯏꯅ ꯄꯥꯂꯟ ꯇꯧꯗꯨꯅ ꯂꯥꯛꯂꯤ꯫ ꯑꯗꯨꯒ ꯑꯥꯒꯁꯠ 13, 1947 ꯒꯤ ꯑꯍꯤꯡ ꯅꯣꯡꯌꯥꯏ ꯆꯕꯨꯛꯇ ꯕ꯭ꯔꯤꯇꯤꯁꯅ ꯀꯪꯂꯩꯄꯥꯛ ꯊꯥꯗꯣꯛꯇꯨꯅ ꯆꯠꯈ꯭ꯔꯕ ꯃꯇꯨꯡ ꯃꯅꯤꯄꯨꯔ ꯑꯃꯨꯛ ꯍꯟꯅ ꯅꯤꯡꯈꯥꯇꯝꯕ ꯂꯝꯗꯝ ꯑꯣꯏꯈꯤ꯫ ꯃꯅꯤꯡꯇꯝꯕ ꯂꯝꯗꯝ ꯑꯃ ꯑꯣꯏꯅ ꯑꯥꯒꯁꯠ 13, 1947 ꯗꯒꯤ ꯁꯦꯞꯇꯦꯝꯕꯔ 21, 1949 ꯐꯥꯎꯕ ꯅꯨꯡꯉꯥꯏꯅ ꯄꯥꯜꯂꯝꯕ ꯂꯝꯗꯝꯁꯦ ꯏꯟꯗꯤꯌꯥ ꯒꯚꯔꯟꯃꯦꯟꯠꯅ ꯑꯃꯨꯛ ꯅꯝꯗꯨꯅ ꯂꯧꯁꯤꯟꯈꯤ꯫ ꯀꯨꯝꯖꯥ 1994 ꯒꯤ ꯁꯦꯞꯇꯦꯝꯕꯔꯒꯤ ꯇꯥꯡ 21ꯗ ꯃꯅꯤꯄꯨꯔ ꯅꯤꯡꯊꯧ ꯕꯨꯙꯆꯟꯗ꯭ꯔꯕꯨ ꯁꯤꯂꯣꯡꯗ ꯇ꯭ꯔꯤꯇꯤ ꯑꯣꯐ ꯑꯦꯁꯦꯁꯟ ꯃꯥꯔꯖꯤꯡ ꯗ ꯀꯤꯡꯗꯝ ꯑꯣꯐ ꯏꯟꯗꯤꯌꯥ ꯍꯥꯏꯕ ꯑꯦꯒ꯭ꯔꯤꯃꯦꯟꯠꯗ ꯅꯝꯗꯨꯅ ꯈꯨꯏ ꯌꯦꯛꯍꯟꯈꯤ꯫ ꯑꯁꯨꯝꯅ ꯀꯨꯝꯖꯥ 1994 ꯒꯤ ꯑꯣꯛꯇꯣꯕꯔ 15 ꯃꯅꯤꯄꯨꯔꯕꯨ ꯏꯟꯗꯤꯌꯥꯒꯤ ꯐꯤꯕꯥꯟꯅꯨꯡꯗ ꯇꯤꯟꯕ ꯍꯧꯔꯛꯈꯤ꯫ ꯑꯁꯨꯝꯅ ꯂꯩꯈꯤꯕ ꯃꯅꯤꯄꯨꯔꯒꯤ ꯄꯨꯋꯥꯔꯤꯒꯤ ꯂꯃꯥꯏꯗ ꯉꯁꯤ 160ꯔꯛ ꯁꯨꯕ 13 ꯑꯥꯒꯁꯠ 2021 ꯑꯊꯧꯕꯁꯤꯡꯒꯤ ꯅꯨꯃꯤꯠ ꯑꯃꯗꯤ 65ꯔꯛ ꯁꯨꯕ 14 ꯑꯥꯒꯁꯠ 2021 ꯀꯪꯂꯩꯄꯥꯛꯅ ꯅꯤꯡꯈꯥ ꯇꯝꯈꯤꯕ ꯅꯨꯃꯤꯠ ꯑꯅꯤꯅ ꯂꯥꯛꯄꯗ ꯏꯔꯩꯆꯥ ꯈꯨꯗꯤꯡꯒꯤ ꯇꯧꯐꯗ꯭ꯔꯕ ꯊꯧꯗꯥꯡ ꯑꯣꯏꯅ ꯑꯊꯧꯕꯁꯤꯡꯒꯤ ꯈꯨꯌꯥꯗ ꯍꯩ ꯂꯩ ꯀꯠꯅꯔꯤ, ꯑꯉꯥꯡꯕ ꯃꯆꯨꯒꯤ ꯐꯤꯔꯥꯜ ꯆꯤꯡꯈꯠꯅꯔꯤ, ꯆꯍꯤ ꯈꯨꯗꯤꯡꯒꯤ ꯄꯥꯡꯊꯣꯛꯇꯨꯅ ꯂꯥꯛꯄꯒꯨꯝ ꯂꯥꯛꯂꯤꯕ ꯆꯍꯤ ꯑꯁꯤꯗꯁꯨ ꯄꯥꯡꯊꯣꯛꯅꯔꯤ꯫ ꯌꯥꯏꯐꯔꯦ꯫